ꯃꯅꯤꯄꯨꯔꯗ ꯍꯜꯂꯛꯅꯤꯡꯕ ꯃꯤꯡ ꯄꯤꯁꯤꯟꯕ ꯌꯥꯒꯅꯤ꯫ ꯂꯣꯛꯗꯥꯎꯟꯅ ꯃꯔꯝ ꯑꯣꯏꯔꯒ ꯚꯥꯔꯠꯀꯤ ꯇꯣꯉꯥꯟ ꯇꯣꯉꯥꯟꯕ ꯁ꯭ꯇꯦꯠꯁꯤꯡꯗ ꯂꯩꯔꯤꯕ ꯃꯤꯁꯤꯡꯅ ꯃꯅꯤꯄꯨꯔꯗ ꯍꯜꯂꯛꯅꯤꯡꯕ ꯂꯩꯔꯕꯗꯤ ꯇꯣꯉꯥꯟ ꯇꯣꯉꯥꯟꯕ ꯀꯦꯟꯗ꯭ꯔꯁꯤꯡꯒꯤ MLAꯁꯤꯡꯗ ꯃꯤꯡ ꯄꯤꯁꯤꯜꯂꯕ ꯒꯣꯚꯔꯟꯃꯦꯟꯠꯅ ꯈꯪꯍꯟꯈꯤꯕ ꯃꯇꯨꯡ ꯏꯟꯅ, ꯄꯥꯠꯁꯣꯏ ꯀꯦꯟꯗ꯭ꯔꯒꯤ ꯑꯣꯏꯅ ꯃꯄꯥꯟꯗ ꯂꯩꯔꯤꯕ ꯃꯤꯁꯤꯡꯅ ꯁ꯭ꯇꯦꯠ ꯑꯁꯤꯗ ꯍꯜꯂꯛꯅꯤꯡꯕ ꯂꯩꯔꯕꯗꯤ ꯑꯦꯄ꯭ꯔꯤꯜ 29 ꯐꯥꯎꯕꯒꯤ ꯃꯅꯨꯡꯗ ꯂꯩꯀꯥꯏ ꯂꯩꯀꯥꯏꯒꯤ ꯀ꯭ꯂꯕꯁꯤꯡꯒꯤ ꯈꯨꯠꯊꯥꯡꯗ ꯀꯦꯟꯗ꯭ꯔ ꯑꯁꯤꯒꯤ MLA AK Mirabai ꯗꯦꯕꯤꯗ ꯄꯤꯁꯤꯟꯕ ꯌꯥꯒꯅꯤ ꯍꯥꯏꯅ ꯄ꯭ꯔꯦꯁꯇ ꯊꯣꯛꯄ ꯆꯦꯔꯣꯜ ꯑꯃꯅ ꯍꯥꯏꯔꯤ꯫ ꯄ꯭ꯔꯦꯁꯇ ꯊꯣꯛꯄ ꯆꯦꯔꯣꯜ ꯑꯗꯨꯅ ꯍꯥꯏ, ꯀ꯭ꯂꯕꯁꯤꯡꯒꯤ ꯈꯨꯠꯊꯥꯡꯗ ꯃꯤꯡ ꯄꯤꯁꯤꯟꯕ ꯑꯗꯨꯗ ꯃꯄꯥꯟꯗ ꯄꯟꯗꯨꯅ ꯂꯩꯔꯤꯕ ꯃꯤ ꯑꯗꯨꯒꯤ ꯃꯃꯤꯡ, ꯃꯃꯥ ꯃꯄꯥꯒꯤ ꯃꯃꯤꯡ, ꯆꯍꯤ, ꯑꯦꯗ꯭ꯔꯦꯁ, ꯁꯤꯟꯐꯝ ꯑꯃꯁꯨꯡ ꯑꯀꯨꯞꯄ ꯃꯔꯣꯜ ꯈꯪꯍꯟꯒꯗꯕꯅꯤ꯫ ꯂꯣꯏꯅꯅ ꯍꯧꯖꯤꯛ ꯄꯟꯗꯨꯅ ꯂꯩꯔꯤꯕ ꯁ꯭ꯇꯦꯠ ꯑꯗꯨꯒꯤ ꯃꯃꯤꯡ ꯑꯃꯁꯨꯡ ꯆꯞ ꯆꯥꯕ ꯑꯦꯗ꯭ꯔꯦꯁ ꯑꯃꯁꯨꯡ ꯇꯦꯂꯤꯐꯣꯟ ꯅꯝꯕꯔ ꯃꯁꯥ ꯈꯥꯏꯅ ꯈꯪꯍꯟꯒꯗꯕꯅꯤ ꯍꯥꯏꯅꯁꯨ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯀꯣꯚꯤꯗ-19ꯒꯤ ꯃꯊꯪꯗ ꯀꯥꯎꯖꯦꯡꯅ ꯂꯥꯟꯗꯥꯔꯛꯄꯒꯤ ꯑꯋꯥꯕ ꯑꯃ ꯃꯥꯌꯣꯛꯅꯒꯗꯧꯔꯤ꯫ ꯂꯩꯕꯥꯛ ꯑꯁꯤꯗ ꯍꯧꯖꯤꯛ ꯃꯥꯌꯣꯛꯅꯔꯤꯕ ꯀꯣꯚꯤꯗ-19 ꯂꯥꯏꯆꯠ ꯑꯁꯤꯗꯒꯤ ꯃꯔꯛꯇ ꯏꯟꯗꯤꯌꯥꯅ ꯃꯊꯪꯗ ꯊꯦꯡꯅꯒꯗꯧꯔꯤꯕ ꯑꯁꯤ ꯍꯣꯔꯟ ꯑꯣꯐ ꯑꯐ꯭ꯔꯤꯀꯥꯗꯒꯤ ꯍꯧꯔꯛꯈꯤꯕ ꯌꯥꯝꯅ ꯆꯥꯎꯕ ꯃꯈꯜꯒꯤ ꯀꯥꯎꯖꯦꯡꯅ ꯁꯥꯎꯊ ꯑꯦꯁꯤꯌꯥꯒꯤ ꯂꯧꯕꯨꯛꯁꯤꯡꯗ ꯑꯦꯇꯦꯛ ꯇꯧꯔꯛꯄ ꯑꯁꯤꯅꯤ꯫ ꯃꯁꯤꯅ ꯂꯩꯕꯥꯛ ꯑꯁꯤꯗ ꯐꯨꯗ ꯁꯦꯀ꯭ꯌꯨꯔꯤꯇꯤꯒꯤ ꯏꯁꯨ ꯑꯃ ꯃꯥꯌꯣꯛꯅꯍꯟꯕ ꯌꯥꯕꯒꯤ ꯐꯤꯕꯝꯗ ꯂꯩ ꯍꯥꯏꯅ ꯑꯣꯐꯤꯁꯤꯌꯦꯜꯁꯤꯡꯅ ꯐꯣꯡꯗꯣꯛꯈꯤ꯫ ꯑꯣꯐꯤꯁꯤꯌꯦꯜꯁꯤꯡꯗꯒꯤ ꯐꯪꯕ ꯄꯥꯎꯒꯤ ꯃꯇꯨꯡ ꯏꯟꯅ ꯍꯧꯖꯤꯛ ꯒꯣꯚꯔꯟꯃꯦꯟꯠꯅ ꯅꯥꯀꯜ ꯑꯅꯤꯒꯤ ꯑꯣꯏꯕ ꯂꯥꯟ ꯑꯃ ꯊꯦꯡꯅꯔꯤ꯫ ꯑꯍꯥꯟꯕ ꯂꯥꯟ ꯑꯁꯤꯅ ꯀꯣꯚꯤꯗ-19ꯒꯤ ꯂꯥꯏꯆꯠ ꯃꯥꯌꯣꯛꯅꯕ ꯑꯃꯁꯨꯡ ꯑꯅꯤꯁꯨꯕ ꯂꯥꯟ ꯑꯗꯨꯅ ꯂꯧꯕꯨꯛꯁꯤꯡꯗ ꯀꯥꯎꯖꯦꯡꯅ ꯑꯦꯇꯦꯛ ꯇꯧꯔꯛꯄꯗ ꯃꯥꯌꯣꯛꯅꯒꯗꯧꯔꯤꯕ ꯐꯨꯗ ꯁꯦꯀ꯭ꯌꯨꯔꯤꯇꯤ ꯑꯁꯤꯅꯤ ꯍꯥꯏꯔꯤ꯫ ꯑꯩꯈꯣꯏ ꯍꯧꯖꯤꯛ ꯌꯥꯝꯅ ꯁꯥꯊꯤꯕ ꯐꯤꯕꯝ ꯑꯃ ꯃꯥꯌꯣꯛꯅꯕ ꯁꯦꯝ ꯁꯥꯔꯤ꯫ ꯍꯣꯔꯟ ꯑꯣꯐ ꯑꯐ꯭ꯔꯤꯀꯥꯗꯒꯤ ꯍꯧꯔꯒ ꯂꯥꯛꯄ ꯗꯤꯖꯥꯔꯠ ꯀꯥꯎꯖꯦꯡꯁꯤꯡꯗ ꯃꯆꯥ ꯄꯣꯛꯇꯨꯅ ꯌꯦꯃꯦꯟ, ꯕꯍꯥꯔꯦꯟ, ꯀꯨꯋꯦꯠ, ꯀꯇꯥꯔ, ꯏꯔꯥꯟ, ꯁꯥꯎꯗꯤ ꯑꯔꯥꯕꯤꯌꯥ, ꯄꯥꯀꯤꯁꯇꯥꯟ ꯑꯃꯁꯨꯡ ꯏꯟꯗꯤꯌꯥꯒꯤ ꯂꯦꯟ ꯀꯣꯔꯤꯗꯣꯔ ꯐꯥꯎꯗꯨꯅ ꯀꯥꯎꯖꯦꯡꯁꯤꯡꯅ ꯄꯔꯤꯡ ꯑꯃꯗ ꯂꯥꯛꯀꯅꯤ꯫ ꯃꯁꯤꯅ ꯏꯟꯗꯤꯌꯥꯒꯤ ꯑꯣꯏꯅ ꯄꯟꯖꯥꯕ, ꯍꯔꯤꯌꯥꯅꯥ ꯑꯃꯁꯨꯡ ꯏꯟꯗꯣꯒꯦꯇꯤꯛ ꯄ꯭ꯂꯦꯟꯗ ꯂꯩꯕ ꯂꯧꯐꯝꯁꯤꯡꯗ ꯑꯀꯥꯏꯕ ꯄꯤꯒꯅꯤ꯫ ꯏꯟꯗꯤꯌꯟ ꯑꯣꯁꯤꯟ ꯂꯥꯟꯗꯨꯅ ꯂꯥꯛꯄ ꯑꯇꯣꯞꯄ ꯄꯔꯤꯡ ꯑꯃꯗꯅ ꯄꯦꯅꯤꯟꯁꯨꯂꯔ ꯏꯟꯗꯤꯌꯥꯒꯤ ꯂꯧꯕꯨꯛꯁꯤꯡꯗ ꯑꯦꯇꯦꯛ ꯇꯧꯔꯒ ꯕꯪꯒ꯭ꯂꯥꯗꯦꯁ ꯂꯣꯝꯗ ꯆꯪꯈꯤꯒꯅꯤ꯫ ꯃꯁꯤꯅ ꯌꯥꯝꯅ ꯂꯨꯕ ꯐꯨꯗ ꯁꯦꯀ꯭ꯌꯨꯔꯤꯇꯤ ꯏꯁꯨ ꯑꯃ ꯑꯣꯏꯍꯟꯒꯅꯤ ꯍꯥꯏꯅ ꯄꯥꯎ ꯑꯁꯤꯅ ꯍꯥꯏꯔꯤ꯫ ꯀꯥꯎꯖꯦꯡ ꯑꯃꯅ ꯁ꯭ꯀ꯭ꯋꯥꯔ ꯀꯤꯂꯣꯃꯤꯇꯔ 1ꯗꯒꯤ ꯁ꯭ꯀ꯭ꯋꯥꯔ ꯀꯤꯂꯣꯃꯤꯇꯔ 100 ꯔꯣꯝ ꯃꯥꯡ ꯇꯥꯛꯍꯟꯕ ꯉꯝꯃꯤ ꯍꯥꯏꯅ ꯐꯨꯗ ꯑꯦꯟ ꯑꯦꯒ꯭ꯔꯤꯀꯜꯆꯔ ꯑꯣꯔꯒꯅꯥꯏꯖꯦꯁꯟ, FAOꯅ ꯃꯁꯥꯒꯤ ꯋꯦꯕꯁꯥꯏꯠꯇ ꯄꯜꯂꯤ꯫ ꯁ꯭ꯀ꯭ꯋꯥꯔ ꯀꯤꯂꯣꯃꯤꯇꯔ 1ꯗ ꯁꯟꯗꯣꯛꯇꯨꯅ ꯂꯩꯕ ꯀꯣꯇꯤ 4 ꯂꯣꯝꯒꯤ ꯀꯥꯎꯖꯦꯡꯁꯤꯡꯅ ꯅꯣꯡꯃꯗ ꯃꯤ 35,000ꯅ ꯆꯥꯒꯗꯕ ꯆꯤꯟꯖꯥꯛ ꯆꯥꯕ ꯉꯝꯃꯤ꯫ ꯃꯁꯤ ꯅꯣꯡꯃꯗ ꯃꯤ ꯑꯃꯅ ꯆꯤꯟꯖꯥꯛ ꯀꯦꯖꯤ 2.3 ꯆꯥꯕꯒꯤ ꯆꯥꯡꯗꯅꯤ꯫ FAOꯅ ꯊꯥ ꯑꯁꯤꯒꯤ 21ꯗ ꯄꯤꯕ ꯑꯞꯗꯦꯠ ꯑꯃꯗ ꯀꯥꯎꯖꯦꯡꯅ ꯂꯥꯟꯗꯥꯕ ꯑꯁꯤ ꯏꯟꯗꯤꯌꯥꯗ ꯌꯥꯝꯅ ꯆꯥꯎꯅ ꯁꯤꯡꯅꯕ ꯑꯃꯅꯤ ꯍꯥꯏꯔꯤ꯫ ꯍꯟꯗꯛꯀꯤ ꯌꯦꯅꯤꯡ ꯊꯥ ꯑꯁꯤꯗ ꯃꯆꯥ ꯄꯣꯛꯂꯒꯗꯕ ꯀꯧꯖꯦꯡꯁꯤꯡ ꯏꯁ ꯑꯥꯐ꯭ꯔꯤꯀꯥ, ꯌꯦꯃꯦꯟ ꯑꯃꯁꯨꯡ ꯈꯥ ꯊꯪꯕ ꯏꯔꯥꯟꯒꯤ ꯁꯔꯨꯛꯇꯒꯤ ꯍꯧꯔꯛꯇꯨꯅ ꯑꯦꯐ꯭ꯔꯣ ꯑꯦꯁꯤꯌꯟ ꯔꯤꯖꯟꯒꯤ ꯐꯨꯗ ꯁꯦꯀ꯭ꯌꯨꯔꯤꯇꯤꯗ ꯆꯥꯎꯅ ꯊ꯭ꯔꯦꯠ ꯄꯤꯔꯒꯅꯤ ꯍꯥꯏꯔꯤ꯫ ꯄꯥꯀꯤꯁꯇꯥꯟꯒꯤ ꯑꯣꯏꯅ ꯕꯥꯂꯣꯀꯤꯁꯇꯥꯟ, ꯏꯟꯗꯁ ꯚꯦꯂꯤ ꯑꯃꯗꯤ ꯄꯟꯖꯥꯕꯅꯆꯤꯡꯕꯗ ꯕ꯭ꯔꯤꯗꯤꯡ ꯒ꯭ꯔꯥꯎꯟꯁꯤꯡ ꯑꯣꯏꯒꯅꯤ꯫ ꯃꯁꯤꯒꯤ ꯃꯊꯛꯇ ꯏꯟꯗꯤꯌꯥꯒ ꯇꯥꯏꯅꯕ ꯉꯝꯈꯩꯗꯁꯨ ꯕ꯭ꯔꯤꯗꯤꯡ ꯁ꯭ꯄꯣꯠ ꯑꯣꯏꯕ ꯌꯥꯏ ꯍꯥꯏꯔꯤ꯫ ꯀꯔꯤꯒꯨꯝꯕ ꯄꯥꯀꯤꯁꯇꯥꯟꯅ ꯃꯇꯤꯛ ꯆꯥꯅ ꯊꯦꯡꯅꯕ ꯉꯝꯂꯒꯗꯤ ꯏꯟꯗꯤꯌꯥ ꯑꯃꯁꯨꯡ ꯃꯁꯤꯒꯤ ꯑꯀꯣꯏꯕꯗ ꯄꯤꯒꯗꯕ ꯏꯝꯄꯦꯛ ꯑꯁꯤ ꯍꯟꯊꯍꯟꯒꯅꯤ ꯍꯥꯏꯔꯤ꯫ ꯀꯧꯖꯦꯡꯅ ꯆꯠꯊꯔꯛꯄ ꯑꯦꯇꯦꯛꯁꯤꯡ ꯊꯤꯡꯅꯕꯒꯤꯗꯃꯛ ꯂꯩꯕꯥꯛ ꯑꯌꯥꯝꯕꯅ ꯑꯣꯔꯒꯥꯅꯣꯐꯣꯁꯐꯦꯠ ꯀꯦꯃꯤꯀꯦꯜꯒꯤ ꯒꯥꯔꯤꯁꯤꯡ ꯑꯃꯗꯤ ꯑꯦꯔꯤꯌꯦꯜ ꯁ꯭ꯄ꯭ꯔꯦꯌꯔꯁꯤꯡꯗꯒꯤ ꯀꯥꯞꯄ ꯑꯁꯤꯅꯤ꯫ ꯀꯧꯖꯦꯡꯒꯤ ꯑꯦꯇꯦꯛ ꯆꯠꯊꯔꯛꯄ ꯌꯥꯅ ꯂꯩꯔꯤꯕ ꯑꯁꯤ ꯀꯣꯚꯤꯗ-19ꯒꯤ ꯂꯥꯏꯆꯠ ꯑꯁꯤꯒꯤ ꯑꯋꯥꯕ ꯆꯩꯊꯦꯡ ꯃꯔꯛꯇꯅꯤ꯫ ꯂꯥꯏꯆꯠ ꯑꯁꯤꯒꯤ ꯃꯇꯨꯡꯗ ꯂꯥꯛꯀꯗꯧꯔꯤꯕ ꯑꯁꯤ ꯆꯥꯕ ꯐꯪꯗꯕꯒꯤ ꯂꯥꯏꯆꯠ ꯑꯣꯏꯔꯒꯅꯤ ꯍꯥꯏꯅ UN world food ꯄ꯭ꯔꯣꯒ꯭ꯔꯥꯝꯒꯤ ꯑꯦꯛꯖꯤꯀ꯭ꯌꯨꯇꯤꯚ ꯗꯥꯏꯔꯦꯛꯇꯔ ꯗꯦꯕꯤꯗ ꯕ꯭ꯔꯦꯁꯤꯅ UN security ꯀꯥꯎꯟꯁꯤꯜꯗ ꯈꯪꯍꯟꯕ ꯂꯩꯈ꯭ꯔꯦ꯫ ꯂꯣꯛꯗꯥꯎꯟ ꯑꯃꯁꯨꯡ ꯁꯦꯜ ꯊꯨꯝ ꯇꯥꯟꯕꯒꯤ ꯊꯕꯛ ꯂꯦꯞꯄ ꯑꯁꯤꯅ ꯁꯨ ꯅꯣꯝꯂꯒ ꯍꯤꯡꯂꯤꯕ ꯂꯥꯏꯔꯕꯁꯤꯡꯒꯤ ꯏꯟꯀꯝꯗ ꯆꯥꯎꯅ ꯑꯃꯥꯡꯕ ꯑꯣꯏꯍꯟꯒꯗꯧꯔꯤ꯫ ꯏꯊꯣꯄꯤꯌꯥꯒꯤ ꯑꯣꯏꯅ ꯇꯨꯔꯤꯖꯝꯅ ꯆꯥꯗ 47 ꯑꯦꯛꯁꯄꯣꯔꯠ ꯂꯩꯍꯜꯂꯝꯕ ꯑꯗꯨ ꯃꯥꯡꯈ꯭ꯔꯒꯅꯤ, ꯑꯗꯨꯒ ꯊꯥꯎꯒꯤ ꯃꯃꯜ ꯍꯟꯊꯔꯛꯄ ꯁꯥꯎꯊ ꯁꯨꯗꯥꯟꯒꯨꯝꯕ ꯂꯩꯕꯥꯛꯇ ꯆꯥꯎꯕ ꯑꯃꯥꯡꯕ ꯑꯣꯏꯍꯜꯂꯒꯅꯤ꯫ ꯀꯣꯚꯤꯗ-19ꯒꯤ ꯂꯥꯏꯆꯠ ꯑꯁꯤꯅ ꯑꯍꯦꯟꯕ ꯃꯤꯑꯣꯏ ꯃꯤꯂꯤꯌꯟ 130ꯗ ꯆꯥꯕ ꯐꯪꯗꯕꯒꯤ ꯑꯋꯥꯕ ꯇꯥꯍꯜꯂꯒꯅꯤ꯫ ꯃꯁꯤꯅ ꯃꯔꯝ ꯑꯣꯏꯔꯒ ꯃꯥꯂꯦꯝꯒꯤ ꯑꯣꯏꯅ ꯆꯥꯕ ꯐꯪꯗꯕꯒꯤ ꯑꯋꯥꯕ ꯃꯥꯌꯣꯛꯅꯕ ꯃꯤ ꯃꯁꯤꯡ ꯑꯁꯤ ꯃꯤꯂꯤꯌꯟ 265ꯗ ꯍꯦꯟꯒꯠꯍꯜꯂꯒꯅꯤ ꯍꯥꯏꯅꯁꯨ ꯐꯣꯡꯗꯣꯔꯛꯂꯤ꯫